ꯕꯣꯁꯦꯝꯅ ꯂꯧꯕ ꯀ꯭ꯂꯥꯁ 10ꯒꯤ ꯑꯦꯛꯖꯥꯃꯤꯅꯦꯁꯟ ꯑꯃꯗꯤ ꯀꯣꯁꯦꯝꯅ ꯂꯧꯈꯤꯕ ꯀ꯭ꯂꯥꯁ 12ꯀꯤ ꯑꯦꯛꯖꯥꯃꯤꯅꯦꯁꯟꯗ ꯃꯥꯔꯛ ꯋꯥꯡꯅ ꯐꯪꯂꯛꯈ꯭ꯔꯕ ꯚꯦꯛꯇꯔ ꯇ꯭ꯌꯨꯇꯣꯔꯤꯌꯦꯜꯁꯀꯤ ꯃꯍꯩꯔꯣꯏꯁꯤꯡ ꯑꯣꯛꯄꯒꯤ ꯊꯧꯔꯝ ꯑꯃ ꯉꯁꯤ ꯀ꯭ꯋꯥꯀꯩꯊꯦꯜ ꯑꯈꯥꯝ ꯂꯩꯀꯥꯏꯗ ꯂꯩꯕ ꯚꯦꯛꯇꯔ ꯇ꯭ꯌꯨꯇꯣꯔꯤꯌꯦꯜ ꯁꯦꯟꯇꯔꯗ ꯄꯥꯡꯊꯣꯛꯈ꯭ꯔꯦ꯫ ꯊꯧꯔꯝ ꯑꯗꯨꯗ ꯆꯤꯐ ꯒꯦꯁ ꯑꯣꯏꯅ ꯁꯔꯨꯛ ꯌꯥꯈꯤꯕ ꯏꯝꯐꯥꯜ ꯀꯣꯂꯦꯖꯀꯤ ꯕꯣꯇꯅꯤ ꯗꯤꯄꯥꯔꯠꯃꯦꯟꯠꯀꯤ ꯔꯤꯇꯥꯌꯔꯗ ꯍꯦꯗ ꯂꯣꯏꯇꯣꯡꯕꯝ ꯁꯣꯃꯔꯖꯤꯠꯅ ꯍꯥꯏ, ꯃꯇꯝ ꯑꯃꯗ ꯂꯥꯏꯔꯤꯛ ꯇꯝꯂꯝꯕꯒꯤ ꯃꯑꯣꯡ ꯃꯇꯧ ꯑꯗꯨꯒ ꯍꯧꯖꯤꯛ NEP 2020 ꯆꯠꯅꯔꯕ ꯃꯇꯝ ꯑꯁꯤꯗ ꯂꯥꯏꯔꯤꯛ ꯇꯝꯕꯒꯤ ꯃꯑꯣꯡ ꯑꯁꯤꯒ ꯌꯥꯝꯅ ꯆꯥꯎꯅ ꯈꯦꯠꯅꯕ ꯂꯩꯔꯦ꯫ ꯉꯁꯤꯒꯤ ꯃꯥꯂꯦꯝ ꯑꯁꯤꯗ ꯌꯥꯝꯅ ꯀꯝꯄꯤꯇꯤꯇꯤꯚ ꯑꯣꯏꯔꯕ ꯄ꯭ꯂꯦꯠꯐꯣꯔꯝ ꯑꯃꯅꯤ꯫ ꯏꯆꯝ ꯆꯝꯅ ꯂꯥꯏꯔꯤꯛ ꯇꯝꯕ ꯈꯛꯇꯅ ꯃꯥꯏ ꯄꯥꯛꯄ ꯉꯝꯂꯣꯏ꯫ ꯀꯝꯄꯤꯇꯤꯇꯤꯚ ꯑꯣꯏꯕ ꯄ꯭ꯂꯦꯠꯐꯣꯔꯝ ꯑꯁꯤꯗ ꯀꯝꯄꯤꯇꯤꯁꯟ ꯌꯥꯎꯒꯦ ꯍꯥꯏꯔꯕꯗꯤ ꯂꯥꯏꯔꯤꯛ ꯌꯥꯝꯅ ꯀꯟꯅ ꯄꯥꯕ ꯃꯊꯧ ꯇꯥꯏ꯫ ꯃꯍꯩꯔꯣꯏ ꯑꯃꯒꯤ ꯄꯨꯟꯁꯤꯗ ꯀ꯭ꯂꯥꯁ 10 ꯍꯥꯏꯕꯁꯤ ꯌꯥꯝꯅ ꯂꯨꯕ ꯑꯍꯥꯟꯕ ꯇꯥꯡꯀꯛ ꯑꯃꯅꯤ꯫ ꯀ꯭ꯂꯥꯁ 10 ꯑꯁꯤꯗ ꯃꯈꯣꯡ ꯁꯦꯡꯅ ꯃꯥꯏ ꯄꯥꯛꯀꯦ ꯍꯥꯏꯔꯕꯗꯤ ꯀ꯭ꯂꯥꯁ 7ꯗꯒꯤ ꯍꯧꯔꯒ ꯍꯣꯠꯅꯕ ꯆꯪꯏ꯫ ꯃꯔꯝ ꯑꯁꯤꯅ ꯃꯍꯩꯔꯣꯏꯁꯤꯡꯅ ꯃꯇꯝ ꯃꯥꯡꯍꯟꯕꯤꯒꯅꯨ꯫ ꯀ꯭ꯂꯥꯁ 10ꯒꯤ ꯑꯦꯛꯖꯥꯃꯤꯅꯦꯁꯟ ꯄꯥꯁ ꯇꯧꯔꯕ ꯃꯍꯩꯔꯣꯏꯁꯤꯡꯅ ꯀ꯭ꯂꯥꯁ 11, 12 ꯑꯁꯤ ꯌꯥꯝꯅ ꯂꯨꯝꯅ ꯂꯧꯕꯒ ꯂꯣꯏꯅꯅ ꯌꯥꯝꯅ ꯀꯟꯅ ꯍꯣꯠꯅꯕꯤꯌꯨ꯫ ꯀ꯭ꯂꯥꯁ 12 ꯑꯦꯛꯖꯥꯃꯤꯅꯦꯁꯟ ꯍꯥꯏꯕꯁꯤ ꯃꯍꯩꯔꯣꯏ ꯑꯃꯒꯤ ꯄꯨꯟꯁꯤꯒꯤ ꯂꯥꯏꯕꯛ ꯂꯦꯞꯀꯗꯕ ꯑꯔꯨꯕ ꯇꯥꯡꯀꯛ ꯑꯃꯅꯤ꯫ ꯂꯥꯏꯔꯤꯛ ꯄꯥꯕꯒꯤ ꯃꯇꯝ ꯊꯤꯟꯊꯗꯨꯅ ꯂꯩꯕꯒꯤ ꯋꯥꯈꯜꯂꯣꯟ ꯑꯗꯨ ꯊꯥꯗꯣꯛꯄꯤꯌꯨ꯫ ꯀ꯭ꯂꯥꯁ 11, 12 ꯍꯥꯏꯕꯁꯤ ꯀ꯭ꯂꯥꯁ 9, 10ꯒꯤ ꯁꯦꯂꯦꯕꯁꯀ ꯆꯥꯡꯗꯝꯅꯔꯨꯕꯗ ꯑꯗꯨꯛꯀꯤ ꯃꯇꯤꯛ ꯆꯥꯎꯕ ꯑꯃꯗꯤ ꯀꯝꯄ꯭ꯂꯦꯛꯁ ꯑꯣꯏꯕ ꯍꯦꯜꯂꯤ꯫ ꯀꯝꯄꯤꯇꯤꯇꯤꯚ ꯀ꯭ꯂꯥꯁ 12ꯀꯤ ꯑꯦꯛꯖꯥꯃꯤꯅꯦꯁꯟ ꯄꯥꯁ ꯇꯧꯔꯕ ꯃꯍꯩꯔꯣꯏꯁꯤꯡꯒꯤ ꯑꯣꯏꯅꯗꯤ ꯃꯁꯥꯒꯤ ꯀꯔꯤꯌꯔ ꯃꯥꯏꯀꯩ ꯇꯝꯅ ꯆꯪꯁꯤꯟꯕ ꯍꯧꯔꯛꯂꯕ ꯃꯇꯝ ꯑꯃꯅꯤ꯫ ꯇꯥꯡꯀꯛ ꯑꯁꯤꯗꯗꯤ ꯃꯃꯥ ꯃꯄꯥ ꯑꯃꯗꯤ ꯑꯣꯖꯥꯁꯤꯡꯅ ꯀꯨꯞꯅ ꯁꯦꯟꯅꯔꯝꯕ ꯀꯌꯥ ꯑꯗꯨ ꯁꯦꯟꯅꯔꯔꯣꯏ꯫ ꯏꯁꯥꯅ ꯏꯁꯥꯒꯤ ꯈꯣꯡꯐꯝ ꯂꯦꯞꯆꯕ ꯃꯇꯝ ꯌꯧꯔꯛꯂꯦ꯫ ꯃꯍꯩꯔꯣꯏ ꯑꯃ ꯑꯣꯏꯔꯤꯉꯩ ꯃꯇꯝꯗꯗꯤ ꯃꯍꯩ ꯇꯝꯕ ꯅꯠꯇꯕ ꯑꯇꯣꯞꯄ ꯋꯥꯈꯜꯗ ꯆꯣꯏꯊꯣꯛꯇꯅꯕ ꯍꯣꯠꯅꯁꯤ ꯍꯥꯏꯅꯁꯨ ꯃꯍꯥꯛꯅ ꯍꯥꯏꯈꯤ꯫ ꯉꯁꯤꯒꯤ ꯊꯧꯔꯝ ꯑꯗꯨꯒꯤ ꯁꯔꯨꯛ ꯑꯃ ꯑꯣꯏꯅ ꯚꯦꯛꯇꯔ ꯇ꯭ꯌꯨꯇꯣꯔꯤꯌꯦꯜꯁꯀꯤ ꯄꯥꯁ ꯇꯧꯈ꯭ꯔꯕ ꯃꯍꯩꯔꯣꯏꯁꯤꯡꯗ ꯃꯦꯅꯦꯖꯃꯦꯟꯠ ꯁ꯭ꯇꯥꯐ ꯑꯃꯗꯤ ꯑꯣꯖꯥꯁꯤꯡꯅ ꯑꯆꯝꯕ ꯈꯨꯗꯣꯜꯄꯣꯠ ꯀꯌꯥ ꯄꯤꯗꯨꯅ ꯄꯨꯛꯅꯤꯡ ꯊꯧꯒꯠꯈꯤ꯫ ꯂꯣꯏꯅꯅ ꯑꯍꯨꯝꯁꯨꯕ ꯁ꯭ꯇꯦꯠ ꯂꯦꯚꯦꯜ ꯃꯣꯛ ꯇꯦꯁ HSLCE 2026ꯇ ꯃꯥꯔꯛ ꯋꯥꯡꯅ ꯐꯪꯂꯛꯈ꯭ꯔꯕ ꯃꯍꯩꯔꯣꯏꯁꯤꯡꯗꯁꯨ ꯃꯅꯥ ꯄꯤꯗꯨꯅ ꯄꯨꯛꯅꯤꯡ ꯊꯧꯒꯠꯈꯤ꯫ 10ꯁꯤ ꯃꯄꯥꯟꯗꯗꯤ ꯀꯔꯝꯕ ꯀꯥꯟꯗꯩ ꯍꯧꯒꯦꯗ, ꯃꯃꯥꯡꯉꯩꯗꯗꯤ ꯑꯩꯈꯣꯏꯁꯦ ꯀ꯭ꯂꯥꯁ 9, 10, 11, 12 ꯑꯅ ꯇꯧꯏ꯫ ꯍꯧꯖꯤꯛꯇꯤ ꯌꯥꯝꯅ ꯀꯝꯄꯤꯇꯤꯇꯤꯚ ꯑꯣꯏꯔꯛꯑꯦꯕ, ꯊꯕꯛ ꯐꯪꯕꯁꯨ ꯌꯥꯝ ꯋꯥꯔꯦꯕ꯫ ꯑꯩꯈꯣꯏ ꯃꯇꯝꯗ ꯑꯩꯈꯣꯏ ꯊꯕꯛꯀꯤ ꯀꯔꯤꯝ ꯈꯟꯗꯦ, ꯂꯥꯏꯔꯤꯛ ꯄꯪꯇꯝ ꯇꯝꯃ ꯂꯣꯏꯔꯦꯅ ꯂꯣꯏꯀꯥꯟꯗ ꯑꯩ ꯔꯤꯁꯥꯔꯆ ꯇꯧꯔ ꯂꯩꯖꯕꯅꯤ ꯒꯧꯍꯥꯇꯤꯗ, ꯑꯣꯖꯥ ꯋꯥꯠꯂꯤꯅ ꯑꯗꯨꯝ ꯀꯧꯔꯛꯑꯦ, ꯊꯣꯛꯂꯛꯑꯒ ꯑꯗꯨꯝ ꯈꯜꯂ ꯑꯣꯏꯈꯤꯕꯅꯤ꯫ ꯍꯧꯖꯤꯛꯀ ꯍꯥꯏꯅꯔꯨꯔꯗꯤ ꯄꯨꯔꯥ ꯆꯦꯟꯖꯅꯤ, ꯍꯧꯖꯤꯛꯇꯤ ꯍꯥꯏꯂꯤ ꯀꯝꯄꯤꯇꯤꯇꯤꯞ ꯑꯣꯏꯔꯕ ꯖꯨꯒꯅꯦ꯫ ꯑꯗꯨꯅ ꯑꯩꯈꯣꯏ ꯀ꯭ꯂꯥꯁ 7, 8ꯇꯒꯤ ꯍꯣꯠꯅꯔꯛꯇꯕ ꯌꯥꯗꯕꯅꯤ꯫ ꯑꯗꯨꯕꯨ ꯍꯧꯖꯤꯛꯇꯤ ꯂꯣꯏꯈ꯭ꯔꯕ ꯀꯥꯡꯕꯨꯗꯨꯕꯨꯗꯤ ꯂꯣꯏꯈ꯭ꯔꯦ꯫ ꯑꯩꯅ ꯈꯤꯇꯪ ꯑꯩꯒꯤ ꯑꯦꯛꯁꯄꯔꯤꯌꯦꯟꯁꯇ ꯑꯩꯅ ꯐꯪꯖꯕ ꯑꯃꯅꯤꯗꯪ ꯊꯝꯖꯒꯦ꯫ ꯀ꯭ꯂꯥꯁ 9, 10 ꯂꯣꯏꯔꯕ ꯀꯥꯡꯕꯨꯗꯨꯅ 11, 12ꯁꯦ ꯌꯥꯝꯅ ꯀ꯭ꯔꯤꯇꯤꯀꯦꯜ ꯑꯣꯏꯅ ꯂꯧꯕꯤꯌꯣ꯫ ꯌꯥꯝꯅ ꯀ꯭ꯔꯤꯇꯤꯀꯦꯜ ꯑꯣꯏꯕ ꯄꯦꯔꯤꯌꯗꯅꯦꯕ꯫ ꯁꯤꯗ ꯅꯈꯣꯏ ꯗꯤꯁꯥꯏꯠ ꯇꯧꯗꯣꯏꯅꯦꯕ꯫ ꯑꯗꯨꯅ ꯍꯌꯦꯡ ꯇꯧꯒꯦ ꯍꯥꯏꯕꯤꯗꯕ, ꯖꯁ ꯅꯥꯎ ꯉꯁꯤꯗꯒꯤ ꯍꯦꯛꯇ ꯄ꯭ꯔꯤꯄꯦꯌꯔ ꯍꯧꯔꯣꯕ꯫